ꯑꯩꯈꯣꯏ ꯗꯥꯗꯤ ꯎꯗꯔꯦ ꯑꯝꯇ꯫ ꯍꯩꯃꯥ꯫ ꯑꯗꯨꯝ ꯍꯟꯈ꯭ꯔꯣ ꯌꯥꯔꯦ꯫ ꯍꯣꯏꯃꯥ꯫ ꯉꯝꯃꯗꯤ ꯐꯥꯖꯧ ꯊꯃꯣꯏꯒꯤ ꯇꯦꯂꯪꯒꯥ꯫ ꯍꯦꯜꯂꯣ ꯏꯆꯤꯟ ꯏꯅꯥꯎꯁꯤꯡ, ꯑꯍꯥꯟꯕꯃꯛꯇꯗ ꯏꯆꯤꯟ ꯏꯅꯥꯎ ꯃꯌꯥꯝꯕꯨ ꯑꯅꯨ ꯍꯤꯌꯥꯝꯅ ꯁꯛ ꯎꯍꯟꯗꯕꯤꯗ ꯏꯀꯣꯛ ꯅꯣꯟꯅ ꯈꯨꯔꯨꯝꯖꯔꯤ꯫ ꯃꯌꯥꯝ ꯑꯩ ꯁꯨꯝ ꯊꯣꯡꯒꯥꯟ ꯊꯣꯛꯂꯛꯄꯅꯦꯕꯀꯣ꯫ ꯑꯗꯣ ꯃꯌꯥꯝ ꯑꯩ ꯉꯁꯤꯗꯤ ꯑꯩꯒꯤ ꯁꯛꯁꯦ ꯎꯍꯟꯖꯔꯔꯣꯏꯒꯦ ꯃꯌꯥꯝꯗ, ꯁꯛ ꯎꯍꯟꯗꯕꯤꯗ ꯑꯗꯨꯝ ꯀꯩꯅꯣ ꯇꯧꯔꯛꯀꯦ, ꯏꯟꯇ꯭ꯔꯣ ꯇꯧꯖꯔꯦ꯫ ꯃꯌꯥꯝ ꯋꯥꯔꯧꯕꯤꯕ ꯌꯥꯗꯦ꯫ ꯑꯗꯣ ꯏꯆꯥꯁꯤꯡꯒ, ꯏꯆꯥ ꯑꯅꯤꯒ ꯑꯩꯈꯣꯏ ꯗꯥꯒ ꯁꯤꯗ ꯕꯣꯜ ꯁꯥꯟꯅꯔꯤ꯫ ꯑꯗꯣ ꯑꯩꯈꯣꯏ ꯗꯥ ꯉꯁꯥꯏꯗꯒꯤ ꯊꯕꯛ ꯁꯨꯔꯝꯕꯅꯦꯕ꯫ ꯑꯗꯣ ꯀꯩꯅꯣ ꯇꯧꯕ, ꯃꯈ꯭ꯋꯥꯡ ꯇꯤꯡꯊꯣꯛꯄ ꯑꯣꯏꯅ ꯃꯥꯁꯦ ꯉꯥꯏꯍꯥꯛ ꯑꯗꯨꯝ ꯊꯣꯛꯂꯛꯄꯅꯦꯕꯀꯣ꯫ ꯃꯥꯗꯤ ꯈꯪꯗꯦ ꯑꯩ ꯚꯤꯗꯤꯑꯣ ꯅꯝꯗꯣꯏꯁꯦ꯫ ꯌꯦꯡꯍꯜꯂꯛꯀꯦ ꯌꯦꯡꯉꯨ꯫ ꯈꯦꯂꯥ ꯂꯣꯏꯈ꯭ꯔꯦ꯫ ꯑꯩꯅ ꯅꯣꯏ ꯁꯥꯟꯅꯕ ꯎꯠꯄꯤꯒꯦ ꯇꯧꯔꯒ ꯈꯦꯂꯥ ꯂꯣꯏꯈ꯭ꯔꯕꯣ? ꯗꯥ, ꯑꯩ ꯚꯤꯗꯤꯑꯣ ꯅꯝꯃꯤ꯫ ꯑꯩꯈꯣꯏ ꯗꯥ ꯁꯥꯟꯅꯔꯤ ꯃꯆꯥꯁꯤꯒ꯫ ꯌꯥꯔꯣꯏ꯫ ꯕꯦꯠꯀꯁꯦ ꯌꯦꯡꯉꯨ꯫ ꯑꯩꯈꯣꯏ ꯑꯕꯨꯡꯉꯣꯒꯤ ꯕꯦꯠꯁꯦ, ꯕꯦꯠ ꯑꯝꯇ ꯌꯦꯡꯍꯜꯂꯛꯎꯅꯦ꯫ ꯃꯂꯤꯡꯒꯥꯅꯤ, ꯃꯂꯤꯡ, ꯁꯣꯔꯤ, ꯚꯤꯔꯥꯠ ꯀꯣꯍꯂꯤꯒꯤ ꯕꯦꯠꯅꯤ꯫ ꯀꯩꯅꯣ ꯇꯧꯔꯦ, ꯕꯦꯠꯁꯦ ꯑꯁꯤꯒꯨꯝꯕ ꯕꯦꯠꯁꯦ ꯀꯌꯥ ꯀꯌꯥ ꯕꯦꯠ ꯂꯩꯗꯅꯀꯣ, ꯃꯄꯥꯅ ꯀꯩꯅꯣ ꯇꯧꯈ꯭ꯔꯦꯕ꯫ ꯑꯗꯣ ꯃꯣꯏ ꯃꯥꯡꯍꯟ ꯃꯥꯡꯍꯟꯗꯅ ꯕꯦꯠ ꯁꯥꯟꯅꯕ ꯆꯠꯈ꯭ꯔꯒ ꯕꯦꯠ ꯃꯥꯡꯍꯜꯂꯛꯑꯦ, ꯕꯦꯠ ꯊꯨꯗꯦꯛꯑꯦ, ꯕꯦꯠ ꯃꯉꯥ ꯇꯔꯨꯛ ꯁꯨꯖꯜꯂꯛꯑꯦꯕ꯫ ꯑꯗꯣ ꯃꯄꯥꯅ ꯁꯥꯎꯔꯦ ꯕꯦꯠ ꯂꯩꯕꯤꯗꯕ꯫ ꯕꯦꯠꯁꯦ ꯎꯕꯗ ꯇꯜꯂꯦ, ꯇꯥꯡꯕꯁꯤ ꯂꯣꯏꯔꯦꯍꯦ꯫ ꯖꯣꯔꯒꯤ ꯆꯥꯡꯒꯤ ꯐꯥꯒꯤꯔꯥ? ꯏꯃꯥ, ꯏꯃꯥ꯫ ꯐꯣꯔ꯫ ꯉꯝꯃꯦ꯫ ꯏꯆꯥ ꯊꯣꯏꯕꯤꯅ ꯍꯦꯟꯅ ꯉꯝꯃꯤ꯫ ꯏꯆꯥ ꯊꯣꯏꯕꯤꯅ ꯍꯦꯟꯅ ꯍꯩꯔꯦ꯫ ꯑꯩꯁ, ꯑꯩꯈꯣꯏ ꯏꯆꯥ ꯊꯣꯏꯕꯤ ꯍꯔꯥꯎꯔꯤꯁꯦ꯫ ꯑꯩꯈꯣꯏ ꯗꯥ ꯕꯣꯜ ꯂꯪꯉꯛꯇꯧꯔꯤ꯫ ꯑꯩ, ꯑꯩꯕꯣ! ꯊꯣꯝꯃꯦ, ꯁꯣꯀꯥꯅꯤ ꯍꯧꯖꯤꯛꯀꯤꯗꯣ, ꯁꯣꯀꯥꯅꯤ꯫ ꯁꯣꯀꯥꯅꯤ ꯍꯧꯖꯤꯛꯀꯤꯗꯣ꯫ ꯍꯟꯗꯛꯀ ꯌꯦꯡꯁꯤ꯫ ꯑꯦ, ꯍꯟꯗꯛꯀꯤꯗꯨꯗꯤ ꯀꯩꯅꯣ, ꯀꯔꯤ ꯍꯥꯏ? ꯋꯥꯏꯠꯅꯤ꯫ ꯃꯀꯣꯡ ꯃꯊꯛꯀ ꯆꯠꯂꯤꯗꯨꯗꯤ꯫ ꯃꯌꯥꯝ, ꯃꯌꯥꯝ ꯄꯨꯝꯅꯃꯛꯄꯨ ꯅꯨꯡꯈꯨꯃꯟꯅ ꯈꯨꯔꯨꯝꯖꯔꯤ꯫ ꯑꯅꯨ ꯈꯨꯃꯟ ꯃꯆꯥꯅꯨꯄꯤꯅ ꯍꯥꯏꯌꯨꯅ꯫ ꯑꯩ ꯈꯨꯟ꯫ ꯅꯪ ꯃꯃꯥꯏꯗ ꯁꯤꯗ ꯂꯥꯛꯑꯣ, ꯁꯤ ꯌꯦꯡꯒꯦ ꯂꯥꯛꯑꯣ ꯅꯪ ꯃꯃꯥꯏꯗ꯫ ꯑꯦ, ꯇꯩꯊꯣꯛꯈ꯭ꯔꯦ꯫ ꯃꯌꯥꯝ ꯆꯨꯝꯃ ꯂꯩ, ꯆꯨꯝꯃ ꯂꯩ꯫ ꯃꯌꯥꯝ ꯌꯦꯡꯉꯨꯁꯦ, ꯃꯥꯏ ꯃꯅꯥꯇꯣꯟ ꯃꯆꯥꯁꯤꯒꯅꯦ ꯍꯨꯃꯥꯡ ꯍꯨꯃꯥꯡ ꯁꯧꯏꯁꯦ ꯌꯦꯡꯉꯨ, ꯅꯨꯡꯁꯤꯗ꯭ꯔꯥ? ꯄꯤꯛꯈ꯭ꯔꯕ ꯃꯅꯥꯇꯣꯟꯁꯤꯗ ꯍꯨꯃꯥꯡꯒ ꯁꯧꯏꯕ꯫ ꯗꯥ, ꯀꯩꯅꯣ ꯇꯧꯔꯣꯅꯦ, ꯅꯥꯈꯣꯅꯦ, ꯀꯩꯅꯣ ꯇꯧꯔꯣꯅꯦ꯫ ꯁꯥꯟꯅꯈꯤꯗꯣꯏꯔꯣ? ꯀꯩꯗꯧ ꯍꯥꯏꯅꯣ? ꯍꯥ? ꯀꯩꯗꯧ ꯍꯥꯏꯅꯣ? ꯖꯒꯣꯏ ꯃꯇꯦꯛ ꯑꯃ ꯇꯧꯔꯣ ꯌꯦꯡꯒꯦ꯫ ꯁꯣꯛꯑꯦ, ꯑꯥꯎꯠ, ꯑꯥꯎꯠ, ꯑꯥꯎꯠ꯫ ꯍꯟꯗꯛ ꯀꯩꯅꯣ ꯇꯧꯈ꯭ꯔꯦ꯫ ꯀꯔꯤ ꯍꯥꯏ? ꯀꯦꯁ ꯑꯣꯛꯈ꯭ꯔꯦ ꯍꯟꯗꯛ꯫ ꯁꯣꯅꯥꯕꯤ ꯑꯥꯎꯠ ꯑꯣꯏꯔꯦ꯫ ꯀꯤꯄꯔꯁꯦ ꯎꯗꯧꯅꯦ, ꯀꯤꯄꯔ ꯃꯔꯥꯏ꯫ ꯑꯣ, ꯀꯤꯄꯔ꯫ ꯑꯁꯣꯝꯗ ꯇꯤꯟ ꯃꯌꯥꯝꯅ ꯈꯥꯖꯤꯜꯂꯤ꯫ ꯕꯣꯜꯁꯦ ꯃꯥꯡꯗꯅꯕ ꯍꯥꯏꯅ꯫ ꯑꯩꯒꯤ ꯃꯅꯥꯇꯣꯟꯁꯦ ꯅꯨꯃꯤꯠ ꯈꯨꯗꯤꯡꯒꯤꯅꯦ ꯁꯧꯏꯕ꯫ ꯁꯥꯎꯕꯤꯒꯅꯨ꯫ ꯀꯔꯤ ꯁꯧꯏꯕ? ꯀꯔꯤ ꯁꯧꯏꯅꯣ ꯃꯅꯥꯇꯣꯟꯗ ꯅꯨꯃꯤꯠ ꯈꯨꯗꯤꯡꯒꯤ? ꯅꯨꯃꯤꯠ ꯈꯨꯗꯤꯡꯒꯤꯅꯦ꯫ ꯈꯔ ꯂꯥꯞꯊꯣꯛꯎ, ꯎꯗ꯭ꯔꯦ, ꯅꯁꯛꯇꯣ ꯑꯃꯨꯛ ꯎꯗꯦ꯫ ꯍꯨꯃꯥꯡ ꯁꯧꯔꯤꯕ꯫ ꯍꯨꯃꯥꯡ ꯁꯧꯏꯌꯦ ꯅꯨꯃꯤꯠ ꯈꯨꯗꯤꯡꯒꯤ꯫ ꯈꯪꯕ꯭ꯔꯥ? ꯑꯩ ꯇꯧꯒꯦ꯫ ꯇꯧ, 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 ꯅ, ꯅ, ꯅ꯫ ꯎꯔꯨ ꯂꯩꯔꯗꯤ ꯌꯥꯔꯔꯣꯏ, ꯅꯨꯡꯉꯥꯏꯔꯔꯣꯏ꯫ ꯀꯗꯥꯏꯗꯩꯅꯣ ꯎꯠꯇꯣꯏꯁꯤꯕꯣ? ꯃꯐꯝ ꯎꯁꯤꯅ ꯀꯥꯔꯛꯁꯤꯅ ꯌꯥꯔꯣꯏ, ꯑꯅꯤꯃꯛ ꯂꯪꯉꯣ, ꯅꯪ ꯂꯪꯉꯣ꯫ ꯃꯈꯨꯠ ꯅꯥꯀꯟ ꯑꯃ ꯊꯣꯝꯕꯤꯈ꯭ꯔꯦ ꯕꯕꯥꯅ꯫ ꯁꯦ ꯇꯧꯔꯣ ꯍꯥꯏꯕ, ꯀꯩꯅꯣ ꯇꯧꯔꯣ꯫ ꯖꯒꯣꯏ ꯑꯝꯇꯪ ꯁꯥꯔꯣ ꯌꯦꯡꯒꯦ꯫ ꯑꯩꯈꯣꯏ ꯗꯥꯒꯤ ꯖꯒꯣꯏ ꯉꯁꯤ ꯃꯌꯥꯝꯗꯣ ꯎꯍꯜꯂꯒꯦ꯫ ꯅꯪ, ꯅꯪ, ꯅꯪ꯫ ꯐꯖꯅ ꯇꯧꯔꯣ, ꯐꯖꯅ꯫ ꯖꯒꯣꯏ ꯁꯥꯗꯣꯏꯅꯣ꯫ ꯁꯥꯔꯣ, ꯅꯪꯒꯤ ꯑꯍꯩꯕ ꯖꯒꯣꯏ ꯑꯃ ꯁꯥꯔꯣ꯫ ꯏꯁꯩꯗꯣ ꯈꯔ ꯍꯧ ꯁꯛꯎꯗꯅ꯫ ꯃꯈꯣꯡ ꯎꯗ꯭ꯔꯦ, ꯃꯈꯣꯡ ꯎꯗ꯭ꯔꯦ꯫ ꯊꯥꯏꯅ ꯀꯔꯤꯕ? ꯀꯃꯥꯏꯅ? ꯑꯩ ꯄꯩꯗꯣ ꯀꯥꯡꯍꯧ ꯉꯥꯏꯈꯣ! ꯍꯩꯇꯦ꯫ ꯅꯣꯏ ꯊꯥꯏꯅꯒꯤ ꯍꯅꯨꯕꯤꯅ ꯄꯣꯠ ꯂꯧꯕꯗ꯫ ꯀꯃꯥꯏꯅ ꯂꯧꯒꯦ? ꯁꯥꯕꯦꯟꯗꯨ꯫ ꯑꯩꯈꯣꯏ ꯀꯁꯥꯔꯒꯤꯔꯥ? ꯀꯁꯥꯔꯒꯤ ꯍꯅꯨꯕꯤꯅ ꯑꯩꯈꯣꯏꯒꯤ ꯃꯌꯥꯡꯗ ꯄꯣꯠ ꯂꯩꯕ ꯃꯇꯝꯗ ꯑꯩꯈꯣꯏꯒꯤ ꯕꯦꯡꯒꯣꯂꯤ ꯃꯔꯣꯟꯁꯦ ꯐꯖꯅꯗꯤ ꯍꯥꯏꯕ ꯉꯝꯗꯕ, ꯍꯥꯏꯗꯤ ꯃꯆꯦꯠ ꯃꯆꯦꯠ ꯃꯩꯇꯩꯂꯣꯟꯒ ꯆꯥꯟꯅꯔ ꯆꯥꯟꯅꯔ ꯉꯥꯡꯕꯒꯤꯗꯣ ꯑꯗꯨ ꯇꯧꯔꯛꯀꯦꯕꯀꯣ꯫ ꯇꯧꯔꯣ, ꯇꯧꯔꯣ꯫ হে, তোমার কত ওগো কত দানে হে? ইস, অত দাম হইলে আমি কিরকম কিনিব দানা হে? ইস, ꯊꯨꯔꯥꯗꯁꯨ ꯀꯣꯃꯥꯎꯗꯅ꯫ ꯏꯁ, ꯇꯨꯃꯤ ꯃꯥꯅꯨꯗꯤꯅ ꯐꯠꯇꯕ ꯁꯤꯟꯗꯅ꯫ ꯊꯨꯔꯥꯗꯁꯨ ꯀꯣꯃꯥꯎꯗꯅ ꯍꯦ꯫ ꯏꯁ, ꯑꯁꯨꯛ ꯌꯥꯝ ꯇꯥꯡꯕꯁꯤꯗꯤ ꯀꯤꯔꯀꯣꯝ ꯀꯤꯅꯤꯕꯨꯗꯅ ꯍꯦ꯫ ꯏꯁ, তোমার মালগু, ইস, অত ভালো ꯑꯣꯏꯁꯤꯗꯅ, ꯑꯣꯏꯁꯤꯗꯅ꯫ ꯊꯥꯏꯅꯒꯤ ꯃꯤ ꯑꯗꯨꯃꯥꯏꯅ ꯉꯥꯡꯅꯕ꯭ꯔꯣ? ꯊꯥꯏꯅꯒꯤ ꯃꯤ꯫ ꯊꯥꯏꯅꯒꯤ ꯑꯩꯈꯣꯏꯒꯤ ꯕꯦꯡꯒꯣꯂꯤ ꯌꯥꯝꯅ ꯃꯌꯦꯛ ꯁꯦꯡꯅ ꯈꯪꯕ ꯉꯝꯗꯕ ꯑꯍꯟꯁꯤꯡꯅ ꯁꯨꯃꯥꯏꯅ ꯉꯥꯡꯕ꯫ ꯊꯨꯔꯥ ꯀꯣꯃꯥꯎꯗꯅ ꯍꯦ꯫ ꯅꯨꯡꯗꯤ ꯅꯨꯡꯉꯥꯏꯕꯅꯤ ꯇꯥꯕ ꯊꯥꯏꯅ ꯃꯤꯁꯤꯡꯅ ꯀꯩꯅꯣ ꯇꯧꯕꯁꯦ꯫ ꯊꯨꯔꯥ ꯀꯣꯃꯥꯎꯗꯅ ꯍꯦ꯫ ꯑꯗꯨꯅꯤ ꯃꯌꯥꯝ꯫ ꯀꯩꯅꯣ ꯑꯇꯩ ꯎꯠꯇꯣꯏꯕ ꯑꯩꯁꯦ ꯒ꯭ꯌꯥꯟ ꯇꯥꯗ꯭ꯔꯦ꯫ ꯄꯇꯂꯤ ꯀꯃꯔꯤ ꯇꯧꯔꯣ꯫ ꯁꯦ, ꯁꯨꯃꯥꯏꯅ ꯇꯧꯔꯁꯦ꯫ ꯑꯩꯈꯣꯏ ꯏꯆꯥꯅꯨꯄꯤ ꯗꯥꯟꯁ ꯃꯇꯦꯛ ꯑꯃ ꯇꯧꯍꯜꯂꯛꯀꯦ꯫ ꯏꯁꯩ ꯑꯩꯅ ꯁꯛꯂꯛꯇꯣꯏꯅꯤ꯫ ꯇꯧꯔꯁꯦ꯫ ꯑꯍꯥꯟꯕ ꯁ꯭ꯇꯦꯞ ꯇꯧꯔꯣ꯫ ꯇꯦꯡ, ꯇꯦꯡ, ꯂꯣꯏꯔꯤ꯫ ꯑꯗꯒꯤ ꯖꯤꯡ, ꯖꯤꯡ, ꯖꯤꯡ ꯇꯧꯔꯣꯅꯦ, ꯏꯍꯥ ꯇꯧꯔꯣꯅꯦ꯫ ꯇꯧꯔꯣ, ꯏꯁꯩ ꯁꯛꯄꯤꯔꯒꯦ ꯍꯥꯏꯕ ꯑꯩ꯫ ꯑꯗꯒꯤꯗꯤ ꯑꯗꯨꯃꯥꯏꯅ ꯇꯧꯔꯒ꯫ ꯑꯗꯨꯃꯥꯏꯅ ꯇꯧꯔꯅꯤ, ꯑꯗꯩꯗꯤ꯫ ꯃꯨꯅꯨ ꯅꯪꯅ ꯀꯥꯔꯟ ꯇꯥꯁꯜꯂꯤꯗꯣ ꯀꯔꯤꯒꯤꯅꯣ? ꯑꯗꯩꯗꯤ ꯅꯈꯣꯏ ꯁꯨꯅ ꯂꯣꯏ ꯇꯨꯀꯠꯆꯩꯕꯣ꯫ ꯁꯥꯕꯤ ꯀꯝ ꯇꯧꯔꯣ, ꯅꯣꯏꯅ ꯍꯧꯔꯦ꯫ ꯇꯦꯡ, ꯇꯦꯡ꯫ ꯖꯤꯡ, ꯖꯤꯡ, ꯖꯤꯡ꯫ ꯃ꯭ꯌꯨꯖꯤꯛꯁꯦ ꯈꯪꯗ꯭ꯔꯦ, ꯃ꯭ꯌꯨꯖꯤꯛꯁꯦ ꯈꯪꯗ꯭ꯔꯦ ꯃꯥ ꯏꯁꯩꯁꯦ꯫ ꯑꯗꯩꯗꯤ ꯍꯧꯖꯤꯛ ꯏꯁꯩꯗꯣ ꯀꯔꯤ? ꯑꯗꯩ ꯏꯁꯩꯗꯣ ꯀꯃꯥꯏꯅ ꯁꯛꯇꯣꯏꯕ? ꯐꯖꯅ ꯁꯛꯂꯣ꯫ ꯏꯁꯩ ꯈꯪꯗꯦ, ꯇꯥꯛ ꯇꯥꯛ꯫ ꯏꯁꯩꯗꯣ ꯀꯔꯤ ꯁꯛ? ꯍꯥꯏꯔꯤꯕ ꯇꯧꯔꯣ꯫ आइए, आ जाइए, आ भी जाइए, यूं ना रहे ढंग ꯍꯥꯏꯗꯣꯏꯅꯦ ꯑꯗꯨꯏꯗꯣꯀꯣ꯫ ढंग, यूं ना रह रह के हमें तरसाइए। ꯑꯣ ꯔꯥ ꯔꯥ ꯔꯤ ꯔꯥ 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 ꯔꯥ꯫ ꯇꯧꯔꯣꯅꯦ꯫ ꯂꯣꯏꯔꯦ꯫ ꯑꯣ ꯔꯥ ꯔꯥ ꯔꯤ ꯔꯥ ꯇꯧꯔꯣ ꯌꯦꯡꯁꯤꯅꯦ, ꯐꯖꯅ ꯇꯧꯔꯣ ꯌꯦꯡꯁꯤꯅꯦ꯫ ꯃꯈ꯭ꯋꯥꯡ ꯀꯃꯔ ꯀꯗ ꯍꯤꯂꯥꯏꯌꯨ꯫ ꯑꯣ ꯔꯥ ꯔꯥ ꯔꯤ ꯔꯥ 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 ꯔꯤ ꯔꯥ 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 ꯔꯤ ꯔꯥ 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 ꯔꯥ꯫ ꯂꯣꯏꯔꯦ꯫ ꯂꯣꯏꯔꯦ꯫ ꯑꯗꯩꯗꯤ? ꯂꯣꯏꯔꯦ꯫ ꯑꯩꯈꯣꯏ ꯗꯥꯒꯤ ꯑꯇꯩ ꯀꯔꯤ ꯂꯩꯒꯦ? ꯍꯥꯏꯕꯤꯔꯛꯑꯣ, ꯑꯩ ꯆꯥꯛ ꯊꯣꯡꯖꯔꯨꯔꯒꯦ꯫ ꯑꯩꯈꯣꯏ ꯗꯥꯒꯤ ꯀꯩꯅꯣꯝꯇꯪꯒ꯫ ꯄꯄꯥꯒ ꯁꯅꯥꯕꯤꯒ ꯑꯝꯇ ꯐꯦꯁꯟ ꯁꯣ ꯊꯝꯗꯣꯏ ꯂꯥꯛꯑꯣ ꯌꯦꯡꯒꯦ꯫ Fashion show. ꯅꯨꯄꯤꯒꯤ ꯑꯗꯨꯃꯥꯏꯅ꯫ ꯅꯨꯄꯤ ꯑꯗꯨꯃꯥꯏꯅ ꯑꯝꯇ ꯂꯥꯛꯑꯣ ꯌꯦꯡꯒꯦ꯫ ꯄꯄꯥꯒ, ꯁꯤꯒꯩ, ꯁꯤꯒꯩ, ꯁꯤꯒꯩ꯫ ꯐꯖꯔꯔꯣꯏ ꯑꯗꯨꯗꯒꯤ ꯑꯣꯏꯔꯗꯤ꯫ ꯐꯖꯔꯣꯏ ꯚꯤꯗꯤꯑꯣ꯫ ꯑꯁꯣꯝꯗꯒꯤ ꯂꯥꯛꯑꯣ, ꯑꯁꯣꯝꯗꯒꯤ ꯂꯥꯛꯑꯣ꯫ ꯑꯩ ꯁꯤꯒ ꯐꯦꯁꯟ ꯁꯣ ꯂꯥꯛꯑꯣꯁꯦ, ꯄꯄꯥꯒ ꯁꯅꯥꯕꯤ꯫ ꯐꯦꯁꯟ ꯁꯣ ꯊꯣꯛꯂꯛꯑꯣ, ꯃꯊꯨꯟ ꯂꯩꯔ ꯂꯩꯔ ꯊꯣꯛꯂꯛꯀꯗꯕꯅꯤ꯫ ꯐꯥꯒꯤ ꯐꯠꯇꯕꯅꯤ꯫ ꯑꯗꯨ ꯐꯦꯁꯟ ꯁꯣ ꯐꯖꯅ ꯊꯣꯛꯂꯛꯑꯣ꯫ ꯁꯅꯥꯕꯤ ꯐꯖꯅ ꯊꯣꯛꯂꯛꯑꯣ꯫ ꯄꯄꯥꯗ ꯌꯦꯡꯒꯅꯨ, ꯅꯪ ꯐꯖꯅ ꯊꯣꯛꯂꯛꯑꯣ꯫ ꯐꯖꯅ ꯊꯣꯛꯂꯛꯑꯣ꯫ ꯆꯠ, ꯆꯠ, ꯃꯥꯅ꯫ ꯃꯈ꯭ꯋꯥꯡꯒ ꯅꯝꯃ ꯅꯝꯃꯒ ꯂꯥꯛꯀꯗꯣꯏꯅꯤ꯫ ꯑꯗꯒꯤ ꯐ꯭ꯔꯥꯏꯒꯤ ꯁꯨꯃꯥꯏꯅ ꯇꯧꯔꯝꯕꯗꯣ ꯅꯛꯁꯜꯂꯒ ꯁꯨꯃꯥꯏꯅ ꯇꯧꯔꯒ ꯇꯧꯔꯝꯕꯗꯣ ꯇꯧꯀꯣ꯫ ꯋꯥꯟ, ꯇꯨ, ꯊ꯭ꯔꯤ, ꯒꯣ꯫ ꯑꯩꯈꯣꯏ ꯗꯥꯗꯤ ꯎꯗꯔꯦ ꯑꯝꯇ꯫ ꯍꯩꯃꯥ꯫ ꯑꯗꯨꯝ ꯍꯟꯈ꯭ꯔꯣ ꯌꯥꯔꯦ꯫ ꯍꯣꯏꯃꯥ, ꯍꯣꯏꯃꯥ, ꯍꯣꯏꯃꯥ꯫ ꯄꯨꯔꯥ ꯊꯦꯛꯇꯅ ꯑꯃꯗꯣ ꯃꯥꯜꯂꯦ꯫ ꯃꯊꯨꯟꯗꯣ ꯊꯦꯛꯄꯗ ꯑꯃꯗꯣ ꯃꯥꯜꯂꯦꯕ꯫ ꯑꯃ, ꯈꯔ ꯃꯃꯥꯏ ꯊꯛꯄ ꯃꯣꯗꯦꯂꯔꯅꯤ꯫ ꯆꯥꯔꯂꯤ ꯆꯦꯄ꯭ꯂꯤꯟ ꯍꯥꯏꯕ, ꯆꯥꯔꯂꯤ ꯆꯦꯄ꯭ꯂꯤꯟ꯫ ꯑꯣ, ꯆꯥꯔꯂꯤ ꯆꯦꯄ꯭ꯂꯤꯟ꯫ ꯆꯥꯔꯂꯤ ꯅꯍꯥꯟ, ꯆꯥꯔꯂꯤ ꯅꯍꯥꯟ ꯆꯠꯈ꯭ꯔꯗꯥꯏꯅꯦ? ꯅꯪ ꯀꯩꯅꯣꯗ ꯌꯥꯎꯈꯤꯕ꯭ꯔꯥ? ꯑꯣ, ꯈꯔ ꯎꯠꯂꯣ, ꯈꯔ꯫ ꯍꯧꯖꯤꯛ ꯑꯩꯈꯣꯏ ꯗꯥ ꯆꯥꯔꯂꯤ ꯆꯦꯄ꯭ꯂꯤꯟꯅ ꯆꯠꯄꯒꯤ ꯁꯥꯔꯛꯇꯣꯔꯦ꯫ ꯑꯦ, ꯆꯞ ꯃꯥꯟꯅꯩ꯫ ꯁꯅꯥꯕꯤ, ꯅꯪ ꯖꯥꯎꯒ ꯌꯦꯠꯀꯅꯨ꯫ ꯑꯩ ꯀꯥꯎꯈꯤꯕ꯭ꯔꯣ? ꯌꯥꯝ ꯍꯩꯅꯦ꯫ ꯑꯗꯒꯤ ꯅꯠꯇꯦ, ꯄꯣꯠꯇꯒ ꯃꯔꯥꯏꯕꯛꯀ ꯊꯣꯡꯉ ꯗꯣꯡ ꯂꯥꯎꯅ ꯍꯟꯗꯣꯛꯄ ꯑꯗꯨ ꯇꯧ ꯐꯖꯕꯅꯤꯅꯦ꯫ ꯀꯥꯏꯗ? ꯎꯔꯦ꯫ ꯀꯃꯥꯏꯅ ꯇꯧꯔꯣ? ꯕꯥ, ꯑꯁꯦꯡꯕ ꯆꯥꯔꯂꯤ ꯆꯦꯄ꯭ꯂꯤꯟ ꯃꯤꯠꯅ ꯎꯔꯕ? ꯑꯩ ꯀꯣꯛ ꯉꯥꯎꯔꯦ꯫ ꯀꯩꯒꯤꯅꯣ, ꯀꯩꯒꯤꯅꯣ? ꯀꯩꯅꯣ ꯇꯧꯕꯗꯣ? ꯀꯩ ꯎꯔ ꯀꯃꯥꯏꯅ, ꯀꯩ ꯎꯔꯒ ꯆꯥꯔꯂꯤ ꯆꯦꯄ꯭ꯂꯤꯟ ꯀꯩ ꯎꯔ ꯀꯃꯥꯏꯅ? ꯀꯩ ꯎꯔ ꯀꯃꯥꯏꯅ ꯇꯧꯏꯕ? ꯁꯣꯝꯗꯒꯤ ꯍꯨꯏꯅ ꯀꯩꯅꯣ ꯈꯣꯡꯉꯛꯄꯅꯦꯕ꯫ ꯇꯨꯀꯠꯆꯩ ꯋꯥꯗ꯭ꯔꯣ ꯅꯪ? ꯃꯌꯥꯝꯗ ꯕꯥꯏ ꯇꯧꯔꯣꯕ꯫ ꯅꯪꯅ ꯑꯩꯉꯣꯟꯗ ꯚꯤꯗꯤꯑꯣ ꯅꯝꯃꯒ ꯁꯨꯛ ꯌꯥꯝ ꯁꯥꯟꯅꯔꯤꯁꯦ ꯀꯩꯒꯤꯅꯣ ꯈꯜꯂꯦꯕꯀꯣ꯫ ꯑꯗꯣ ꯊꯕꯛ ꯑꯃ ꯁꯨꯖꯔꯒꯦ꯫ ꯉꯥꯏꯍꯥꯛ ꯈ꯭ꯋꯥꯡ ꯇꯤꯡꯊꯣꯛꯄ ꯑꯣꯏꯅ ꯏꯆꯥꯁꯤꯡꯒ ꯉꯥꯏꯍꯥꯛ ꯁꯥꯟꯅꯔꯝꯕꯅꯦ꯫ ꯑꯗꯣ ꯀꯥꯏꯗꯒꯤ ꯃꯁꯤꯅ ꯚꯤꯗꯤꯑꯣ ꯀꯥꯞꯁꯤꯜꯂꯛꯇꯅ ꯃꯊꯣꯡ ꯃꯔꯝ ꯑꯝꯇ ꯅꯥꯏꯍꯟꯗ꯭ꯔꯦ꯫ ꯑꯗꯨꯗꯤ ꯃꯌꯥꯝ ꯚꯤꯗꯤꯑꯣꯁꯤꯕꯨ ꯅꯨꯡꯉꯥꯏꯔꯒꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ ꯃꯌꯥꯝ꯫ ꯉꯁꯤꯒꯤ ꯑꯣꯏꯅꯗꯤ ꯑꯗꯨꯒ bye bye꯫ ꯑꯅꯧꯕ ꯆꯪꯕꯤꯔꯛꯄ ꯏꯆꯤꯟ ꯏꯅꯥꯎꯁꯤꯡꯅ ꯑꯩꯈꯣꯏꯒꯤ ꯆꯦꯅꯦꯜ ꯑꯅꯧꯕ ꯆꯪꯕꯤꯕ ꯏꯆꯤꯟ ꯏꯅꯥꯎꯁꯤꯡꯅ ꯑꯩꯈꯣꯏ ꯆꯦꯅꯦꯜꯁꯦ ꯈꯪꯗ꯭ꯔꯒꯗꯤ ꯑꯅꯨ ꯈꯨꯃꯟ ꯍꯥꯏꯅ ꯁꯔꯆ ꯇꯧꯕꯤꯌꯨ꯫ ꯑꯅꯨ ꯈꯨꯃꯟ ꯍꯥꯏꯅ ꯁꯔꯆ ꯇꯧꯕꯤꯔꯒ ꯚꯤꯗꯤꯑꯣꯗꯨꯕꯨ ꯌꯦꯡꯕꯤꯌꯨ꯫ ꯑꯗꯨꯒ ꯅꯨꯡꯉꯥꯏꯔꯒꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ꯫ ꯁꯤ ꯍꯥꯏꯖꯔꯒ ꯕꯥꯏ ꯕꯥꯏ꯫ ꯕꯥꯏ ꯃꯌꯥꯝ, ꯑꯩꯈꯣꯏ ꯃꯃꯥꯒꯤ ꯆꯦꯅꯦꯜꯁꯦ ꯂꯥꯏꯛ, ꯀꯃꯦꯟ, ꯁꯤꯌꯔ, ꯁꯕꯁꯀ꯭ꯔꯥꯏꯕ ꯇꯧꯕꯤꯔꯝꯃꯨ꯫ ꯕꯥꯏ ꯕꯥꯏ꯫